ꯑꯗꯨꯒ ꯂꯥꯁ ꯋꯥꯟꯁꯦ ꯑꯦꯡꯒ꯭ꯂꯣ ꯃꯅꯤꯄꯨꯔꯤ ꯋꯥꯔ꯫ ꯑꯩꯈꯣꯏꯒꯤꯁꯨ ꯑꯃ ꯌꯥꯎꯔꯝꯃꯦ, 1891ꯒꯤ ꯑꯦꯡꯒ꯭ꯂꯣ ꯃꯅꯤꯄꯨꯔ ꯋꯥꯔꯒꯤ ꯑꯃ ꯌꯥꯎꯔꯝꯃꯦ꯫ ꯌꯥꯝ ꯅꯨꯡꯁꯤꯌꯦ꯫ ꯁ꯭ꯋꯥꯏ ꯃꯇꯥꯡꯁꯤꯗ ꯄꯟꯖꯅꯤꯡꯕꯁꯦ, ꯑꯩꯈꯣꯏꯒꯤ ꯖꯥꯠ ꯑꯣꯏꯅ ꯄꯟꯕꯗꯤ ꯅꯨꯡꯕꯨꯗꯤ ꯅꯨꯡꯉꯥꯏꯇ꯭ꯔꯦ, ꯑꯗꯨꯏꯁꯨ ꯑꯩꯈꯣꯏ ꯃꯅꯤꯄꯨꯔꯗ ꯍꯧꯖꯤꯛ ꯂꯥꯟ ꯇꯧꯔꯤꯗꯅ, ꯑꯗꯨ ꯂꯥꯟ ꯍꯧꯔꯛꯄ ꯀꯥꯟꯗ ꯑꯩꯈꯣꯏ ꯏꯅꯤꯃꯤꯁꯤꯡꯅ, ꯃꯣꯏꯅ ꯑꯩꯈꯣꯏꯒꯤ ꯁꯤꯒꯤ ꯑꯦꯡꯒ꯭ꯂꯣ ꯃꯅꯤꯄꯨꯔꯤ ꯋꯥꯔꯁꯦ ꯑꯦꯡꯒ꯭ꯂꯣ ꯀꯨꯀꯤ ꯋꯥꯔ ꯀꯥꯏꯅ ꯂꯥꯏꯔꯤꯛꯀ ꯐꯣꯡꯗꯣꯛꯇꯅ ꯑꯔꯥꯟꯕ ꯄꯥꯎꯒ ꯁꯟꯗꯣꯛꯇꯅ ꯑꯩꯈꯣꯏ ꯌꯥꯝ ꯅꯣꯛꯅꯤꯡꯈꯤꯕꯗꯣ꯫ ꯑꯗꯨ ꯁꯤ ꯑꯁꯥꯝꯗ ꯂꯩꯔꯝꯕ ꯋꯥꯔ ꯃꯦꯃꯣꯔꯤꯌꯦꯜꯁꯤꯗꯤ ꯉꯁꯤ ꯉꯔꯥꯡꯗ ꯂꯤꯡꯈꯠꯄꯁꯨ ꯅꯠꯇꯦ, ꯑꯗꯨꯅ ꯁꯤꯗꯁꯨ ꯄ꯭ꯔꯨꯐꯁꯤ ꯆꯥꯎꯅ ꯂꯩꯔꯝꯃꯤꯀꯣ꯫ ꯑꯗꯨꯅ ꯃꯣꯏꯅꯒ ꯂꯥꯎꯈꯤꯕꯗꯣ ꯁꯨꯝ ꯅꯣꯛꯅꯤꯡꯕꯒ ꯐꯥꯎꯔꯛꯄꯗꯣ ꯁꯨꯝ ꯑꯗꯨꯗꯣ ꯅꯤꯡꯁꯤꯡꯉꯛꯄ ꯍꯥꯏꯇꯥꯔꯦ, ꯁ꯭ꯋꯥꯏꯁꯤꯗ ꯌꯧꯔꯀꯥꯟꯗ ꯁꯨꯃꯥꯏꯅ꯫ ꯍꯦꯜꯂꯣ ꯒꯥꯏꯁ, ꯃꯌꯥꯝꯕꯨ ꯄ꯭ꯔꯃꯤꯂꯥ ꯍꯣꯕꯤꯖꯝ ꯆꯦꯅꯦꯜ ꯌꯨꯇ꯭ꯌꯨꯕ ꯆꯦꯅꯦꯜ ꯑꯁꯤ, ꯍꯦꯜꯂꯣ ꯒꯥꯏꯁ, ꯃꯌꯥꯝꯕꯨ ꯄ꯭ꯔꯃꯤꯂꯥ ꯍꯣꯕꯤꯖꯝ ꯕ꯭ꯂꯣꯒꯁ ꯌꯨꯇ꯭ꯌꯨꯕ ꯆꯦꯅꯦꯜ ꯑꯁꯤꯗ ꯑꯃꯨꯛꯀ ꯍꯟꯅ ꯇꯔꯥꯝꯅ ꯑꯣꯛꯆꯔꯤ꯫ ꯑꯗꯣ ꯃꯌꯥꯝ, ꯉꯁꯤꯒꯤ ꯚꯤꯗꯤꯑꯣꯁꯦ ꯃꯌꯥꯝꯗ ꯄꯨꯗꯨꯅ ꯂꯥꯛꯆꯔꯤꯁꯦ ꯀꯩꯅꯣ ꯍꯥꯏꯔꯀꯥꯟꯗ, ꯑꯩ ꯒꯨꯍꯥꯇꯤꯗ ꯂꯩꯔꯤꯗꯅ, ꯑꯗꯣ ꯀꯩꯒꯤ ꯂꯩꯔꯤꯅꯣ ꯍꯥꯏꯕꯁꯦ ꯑꯩ ꯉꯁꯤꯐꯥꯎ, ꯉꯁꯤ ꯚꯤꯗꯤꯑꯣꯁꯤꯐꯥꯎ, ꯍꯥꯏꯗꯤ ꯉꯁꯤꯒꯤ ꯚꯤꯗꯤꯑꯣꯁꯤꯐꯥꯎꯗ ꯃꯔꯝꯗꯣ ꯁꯨꯡꯍꯥꯏ ꯍꯥꯏꯗ꯭ꯔꯤꯕ꯫ ꯑꯗꯣ ꯃꯔꯝꯗꯣ ꯃꯊꯪꯒꯤ ꯚꯤꯗꯤꯑꯣꯗ ꯑꯣꯏꯅ ꯍꯥꯏꯔꯒꯦ꯫ ꯑꯗꯨꯅ ꯁꯣꯝ ꯁꯣꯏꯗꯅ ꯃꯊꯪꯒꯤ ꯚꯤꯗꯤꯑꯣꯁꯨ ꯌꯦꯡꯕꯤꯔꯛꯑꯣ꯫ ꯑꯗꯣ ꯒꯨꯍꯥꯇꯤꯗ ꯍꯧꯖꯤꯛ ꯆꯠꯇꯣꯔꯦꯕ ꯑꯩꯈꯣꯏ ꯁꯤꯗꯒꯤ꯫ ꯑꯗꯨꯗꯨꯅ ꯁꯤꯗ ꯂꯩꯔꯝꯕꯗꯒꯤ ꯑꯇꯩꯁꯨ ꯑꯗꯨꯝ ꯎꯠꯈ꯭ꯔꯦ ꯆꯠꯄꯒꯤ ꯕ꯭ꯂꯣꯒ꯫ ꯑꯗꯣ ꯁꯨꯝ ꯒꯨꯍꯥꯇꯤꯗ ꯆꯠꯄ ꯌꯥꯕ ꯃꯐꯝ ꯁꯨꯝ ꯉꯥꯛꯇꯪ ꯁꯨꯝ ꯆꯪꯉꯝꯕ ꯌꯥꯕ ꯃꯐꯝ ꯑꯃ ꯍꯥꯏꯔꯒꯗꯤ, ꯃꯐꯝ ꯑꯃꯗ ꯆꯠꯄꯒꯤꯅꯦ ꯚꯤꯗꯤꯑꯣ ꯑꯃ ꯃꯌꯥꯝꯗ ꯇꯨꯔ ꯒꯥꯏꯗ ꯑꯣꯏꯅ ꯁꯨꯝ ꯅꯝꯃꯝꯒꯦ꯫ ꯁꯤꯗꯩꯁꯤꯗ ꯒꯨꯍꯥꯇꯤꯗ ꯂꯩꯕ ꯋꯥꯔ ꯃꯦꯃꯣꯔꯤꯌꯦꯜ ꯑꯃꯗꯀꯣ, ꯑꯗꯨꯗꯣ ꯀꯃꯥꯏ ꯀꯃꯥꯏꯅ ꯆꯠꯀꯦ ꯈꯣꯠꯀꯦ ꯍꯥꯏꯕꯗꯣ ꯃꯌꯥꯝꯗ ꯑꯗꯨꯝ ꯁꯤꯌꯔ ꯃꯇꯦꯛ ꯃꯇꯦꯛ ꯇꯧꯔꯛꯑꯒꯦ꯫ ꯃꯌꯥꯝ ꯑꯗꯨ ꯚꯤꯗꯤꯑꯣꯁꯤ ꯍꯧꯖꯔꯒꯦ꯫ ꯑꯩꯈꯣꯏ ꯁꯤꯗ ꯀꯣꯏꯕ ꯆꯪꯉꯛꯑꯦ꯫ ꯑꯩꯈꯣꯏ ꯃꯣꯏꯒꯤ ꯒꯨꯍꯥꯇꯤꯗ ꯀꯔꯤ ꯋꯥꯔ ꯃꯦꯃꯣꯔꯤꯌꯦꯜ ꯑꯃ ꯂꯩꯌꯦꯕꯀꯣ꯫ ꯁꯤ ꯆꯪꯉꯛꯄꯅꯦ, ꯃꯣꯏꯕꯥꯅꯤ ꯁꯤ ꯆꯠꯂꯤ꯫ ꯁꯤ ꯑꯩꯈꯣꯏꯒꯤ ꯁꯥꯔ ꯁꯨꯚꯥꯁ ꯆꯟꯗ꯭ꯔ ꯕꯣꯁ꯫ ꯁꯤꯅ ꯎꯅꯦ ꯍꯥꯏꯇꯥꯔꯦ꯫ ꯁꯤꯗꯩꯁꯤꯗ ꯃꯣꯏꯒꯤ ꯏꯁꯤꯡꯒꯤ ꯀꯩꯅꯣ ꯇꯨꯔꯦꯜ ꯑꯃ ꯂꯩꯔꯦ꯫ ꯁꯤꯗ ꯀꯩꯅꯣ? ꯃꯅꯨꯡ ꯆꯪꯗꯣꯏꯔꯕ? ꯇꯣꯏꯂꯦꯠ ꯑꯣꯏ ꯂꯩꯔꯝꯃꯦꯀꯣ ꯂꯥꯁꯇ꯫ ꯌꯦꯡꯉꯨꯁꯦ ꯆꯪꯁꯤꯜꯂꯒ ꯗꯦꯁꯇꯤꯅꯦꯁꯟꯁꯦ꯫ ꯑꯩꯈꯣꯏ ꯃꯤ ꯌꯨꯝꯅꯦ ꯍꯣꯏꯔꯣꯡꯁꯦ꯫ ꯀꯩꯅꯣ ꯃꯤ ꯂꯩꯅꯕ ꯃꯥꯜꯂꯦ꯫ ꯆꯠꯂꯣ ꯑꯥꯗ꯫ ꯑꯥꯗꯩꯁꯨ ꯐꯣꯇꯣ ꯀꯥꯞꯁꯦ, ꯑꯥꯗꯩꯁꯨꯅꯦ꯫ ꯑꯥꯗꯁꯨ ꯀꯥꯞꯄꯁꯤꯔꯣ? ꯑꯩꯅ ꯁꯤꯗ ꯂꯩꯔꯦꯀꯣ꯫ ꯃꯕꯥꯅꯤ ꯑꯥ ꯂꯩꯍꯧꯔꯦ꯫ ꯑꯩ ꯑꯁꯥꯏꯕꯧꯇ ꯐꯣꯔꯋꯥꯔꯗ ꯇꯧꯕꯤꯒꯦ꯫ ꯅꯨꯄꯤ ꯁꯥꯔꯒ ꯕꯦꯒ ꯑꯃ ꯌꯥꯜꯂ ꯂꯥꯛꯄꯅꯦ꯫ ꯁꯤꯁꯨ ꯍꯩꯇꯗꯅ ꯇꯥꯈꯤꯕꯁꯤꯅ ꯇꯥꯈꯤꯕꯁꯤꯅ ꯒ꯭ꯌꯥꯟ ꯃꯦꯟ ꯇꯥꯗ꯭ꯔꯦ꯫ ꯁꯤꯗ ꯃꯣꯏꯒꯤ ꯔꯣꯀꯦꯠ ꯍꯥꯏꯕ꯭ꯔꯥ ꯀꯩꯅꯣ ꯂꯩ꯫ ꯁꯤ ꯃꯣꯏꯒꯤ ꯑꯁꯤꯗ ꯔꯤꯚꯔ, ꯈꯪꯗꯦ, ꯔꯤꯚꯔꯃꯛꯁꯨ ꯅꯠꯇꯦ, ꯄꯨꯈ꯭ꯔꯤꯒꯤ ꯇꯥꯏꯞꯇ꯫ ꯁꯤꯗ ꯑꯩ ꯕꯣꯠ ꯇꯣꯡꯒꯗꯣꯏ ꯃꯥꯜꯂꯦ꯫ ꯁꯥꯏꯌꯦ ꯌꯥꯝꯅ ꯃꯣꯏ ꯒꯨꯍꯥꯇꯤ꯫ ꯑꯁꯤꯗ ꯐꯖ ꯐꯖꯕ ꯃꯌꯥꯝ ꯂꯩ꯫ ꯃꯕꯥꯅꯤ ꯁꯣꯝꯗ ꯂꯥꯛꯑꯦ꯫ ꯋꯥꯎ꯫ ꯁꯤꯗꯩꯁꯤꯗ ꯃꯣꯏꯁꯤ ꯅꯍꯥꯟꯋꯥꯏ ꯍꯤ ꯇꯥꯟꯅꯈꯤꯕꯩ ꯃꯥꯜꯂꯦ꯫ ꯍꯤꯌꯥꯡꯒ ꯇꯥꯟꯅꯕꯗꯣ ꯑꯩꯈꯣꯏ ꯅꯍꯥꯟꯋꯥꯏꯒꯤ ꯑꯗꯨꯃꯥꯏꯅ꯫ ꯑꯃꯔ ꯖꯋꯥꯟ ꯍꯥꯏꯌꯦ꯫ ꯁꯤꯕ ꯅꯥꯏꯗ꯭ꯔꯕ ꯂꯥꯟꯃꯤꯁꯤꯡ ꯍꯥꯏꯅꯤ꯫ ꯁꯤꯗ ꯑꯦꯌꯔ ꯐꯣꯔꯁꯀꯤ ꯀꯩꯅꯣ ꯑꯃ ꯂꯩꯔꯦ, ꯀꯔꯤ, ꯑꯦꯌꯔꯀ꯭ꯔꯥꯐ ꯑꯃ ꯂꯩꯔꯦ꯫ ꯑꯗꯩ ꯎꯕꯁꯦ ꯐꯖꯩꯀꯣ ꯚ꯭ꯌꯨꯁꯦ꯫ ꯌꯥꯝ ꯆꯥꯎꯕꯗꯤ ꯅꯠꯇꯦ ꯃꯣꯏꯁꯦ, ꯑꯗꯨ ꯄꯤꯛꯇꯛꯅ ꯋꯥꯔ ꯃꯦꯃꯣꯔꯤꯌꯦꯜ ꯑꯣꯏꯅ ꯊꯝꯕꯅꯤꯅꯀꯣ꯫ ꯁꯨꯃꯥꯏꯅ ꯂꯩꯁꯦ꯫ ꯁꯤꯗ ꯑꯦꯌꯔ ꯐꯣꯔꯁꯀꯤ, ꯀꯔꯤ, ꯏꯟꯗꯤꯌꯟ ꯑꯦꯌꯔ ꯐꯣꯔꯁꯀꯤ ꯑꯦꯌꯔꯀ꯭ꯔꯥꯐ ꯑꯃ ꯂꯩꯔꯦ꯫ ꯑꯥꯗ ꯇꯣꯞ ꯑꯃꯁꯨ ꯂꯩꯔꯦ꯫ ꯃꯣꯏꯕꯥꯅꯤ ꯁꯤꯗ ꯆꯠꯂꯤ꯫ ꯃꯈꯥꯁꯦ ꯀꯨꯝꯃꯒ ꯇꯧꯔꯛꯀꯦ꯫ ꯐꯣꯇꯣ ꯀꯥꯞꯄꯤꯌꯣꯒ ꯌꯥꯗꯦ ꯁꯤ꯫ ꯏꯊꯧ ꯑꯣꯏꯅ ꯂꯥꯡꯖꯜꯂꯦ, ꯉꯥꯛꯇ ꯈꯥꯡꯈꯤꯒꯦ, ꯁꯥꯔꯦ꯫ ꯑꯗꯨꯅ ꯉꯥꯏꯍꯥꯛ ꯐꯝꯕ ꯆꯠꯂꯨꯈꯤꯒꯦ ꯁꯤꯗꯩꯁꯤꯗ꯫ ꯁꯨꯃꯥꯡꯗ꯫ ꯑꯗꯨꯒ ꯐꯝꯃꯒ ꯁꯣꯔ ꯑꯝꯇ ꯍꯣꯟꯒꯦ, ꯁꯣꯔ ꯍꯣꯟꯐꯝꯒ ꯈꯪꯗ꯭ꯔꯦ ꯃꯣꯏ ꯁꯥꯃꯟꯗꯅꯀꯣ꯫ ꯒ꯭ꯌꯥꯟ ꯑꯃ ꯇꯥꯗꯦ꯫ ꯀꯔꯤ? ꯑꯗꯨꯅꯦ, ꯉꯁꯥꯏꯗꯩ ꯑꯩꯅ ꯅꯣꯡ ꯃꯪꯉꯝꯃꯦ, ꯑꯥꯗ ꯂꯩꯔꯝꯃꯤꯁꯤꯅꯦ ꯂꯣꯏꯔꯦ꯫ ꯑꯁꯤꯅ ꯀꯥꯏꯗꯅꯣ ꯂꯩꯔꯤꯁꯤꯕꯣ? ꯁꯣꯝ ꯍꯥꯏꯔꯝꯗ꯭ꯔꯦ꯫ ꯁꯣꯝ ꯇꯧꯔꯒ ꯂꯣꯏꯔꯦ꯫ ꯑꯗꯨ ꯁꯤꯗ ꯂꯩꯔꯦ꯫ ꯃꯨꯔꯇꯤ ꯐꯖ ꯐꯖꯕ꯫ ꯃꯣꯏꯒꯤ ꯅꯍꯥꯟꯋꯥꯏꯒꯤ ꯀꯜꯆꯔ ꯑꯣꯏꯕꯖꯥꯠꯅꯤꯀꯣ꯫ ꯃꯣꯏ ꯑꯁꯥꯝꯁꯦ꯫ ꯁꯤꯗ ꯁꯥꯃꯨ ꯑꯆꯧꯕ ꯑꯃꯁꯨ ꯂꯩꯔꯦ꯫ ꯁꯤꯗꯁꯨ ꯂꯩꯔꯦ꯫ ꯁꯤ ꯃꯣꯏ ꯍꯤꯒ ꯇꯟꯅꯕ ꯂꯥꯟꯒ ꯁꯣꯛꯅꯈꯤꯕꯒꯤ ꯃꯑꯣꯡ꯫ ꯃꯨꯔꯇꯤ ꯉꯥꯛꯇ꯫ ꯁꯤꯅ ꯆꯤꯡ ꯃꯊꯛꯇ ꯀꯥꯈꯠꯂꯒ ꯀꯩꯅꯣ ꯑꯆꯧꯕ ꯑꯃꯁꯨ ꯂꯩꯔꯦ꯫ ꯈꯪꯗꯦ꯫ ꯑꯥꯔꯠꯁꯦ ꯐꯖꯅ ꯂꯩꯌꯦ, ꯐꯖꯅ ꯍꯛꯇꯅ ꯁꯦꯝꯃꯦ꯫ ꯁꯤꯅ ꯀꯔꯤ? ꯁꯤꯅ ꯅꯤꯡꯊꯧ ꯑꯃ ꯃꯥꯜꯂꯦ꯫ ꯃꯍꯥꯔꯥꯖ ꯅꯔꯥ ꯅꯥꯔꯥꯌꯟ ꯑꯦꯟ ꯆꯤꯜꯂꯥꯔꯥꯏ ꯍꯥꯏꯌꯦ ꯑꯅꯤꯁꯦ꯫ ꯃꯕꯥꯅꯤ ꯁꯤꯗ ꯀꯟꯅ ꯆꯠꯂꯤ꯫ ꯑꯩꯅ ꯁꯣꯝꯗ ꯚꯤꯗꯤꯑꯣ ꯀꯟꯅ, ꯑꯁꯣꯛ ꯆꯀ꯭ꯔ ꯍꯥꯏ ꯁꯤꯁꯦ꯫ ꯑꯗꯨꯒ ꯁꯤꯅꯣ ꯏꯟꯗꯤꯌꯥ ꯋꯥꯔ 1962 ꯍꯤꯁꯇ꯭ꯔꯤꯅꯤꯀꯣ ꯏꯔꯤꯁꯦ꯫ ꯁꯤꯅ ꯏꯟꯗꯣ ꯄꯥꯀꯤꯁꯇꯥꯟ 1965 ꯐꯣꯇꯣ ꯔꯤꯐꯔꯦꯟꯁ꯫ ꯑꯣ, ꯈꯪꯗ꯭ꯔꯦ ꯑꯩ꯫ ꯄꯥꯕꯒ ꯑꯝꯇ ꯊꯣꯛꯇ꯭ꯔꯦ꯫ ꯑꯣꯐꯤꯁꯥꯔ ꯉꯥꯛꯇꯅꯤ ꯃꯇꯝꯗꯨꯒꯤ꯫ ꯑꯩꯈꯣꯏꯒꯤ ꯏꯟꯗꯣ ꯄꯥꯀꯤꯁꯇꯥꯟ ꯋꯥꯔ 1971꯫ ꯑꯩꯈꯣꯏ ꯃꯅꯤꯄꯨꯔꯒꯤ ꯃꯣꯏꯒꯤ ꯀꯔꯤ ꯁꯥꯏꯟ ꯇꯧꯕ ꯍꯥꯏꯕꯅꯣ? ꯑꯩꯈꯣꯏꯒꯤ ꯃꯍꯥꯔꯥꯖ ꯕꯣꯙꯆꯟꯗ꯭ꯔꯅ ꯁꯥꯏꯟꯒ ꯇꯧꯈꯤꯕꯩꯗꯣ, ꯃꯗꯔ ꯑꯦꯒ꯭ꯔꯤꯃꯦꯟꯗꯣ, ꯑꯗꯨꯒ ꯃꯥꯜꯂꯦ꯫ ꯏꯟꯁꯇ꯭ꯔꯨꯃꯦꯟ ꯑꯣꯐ ꯁꯔꯦꯟꯗꯔ ꯍꯥꯏ, ꯁꯔꯦꯟꯗꯔ ꯇꯧꯈꯤꯕ ꯃꯥꯜꯂꯦ꯫ ꯁꯤꯅ ꯁꯤꯞꯀꯨꯝꯕ ꯑꯣꯏꯇꯥꯔꯦ꯫ ꯃꯤꯔꯘꯥꯠ, Attack on Karachi by Indian Navy 1971ꯒꯤ ꯋꯥꯔꯤꯅꯤ꯫ ꯁꯤꯅ ꯀꯥꯔꯒꯤꯜ ꯋꯥꯔ, ꯃꯦ ꯖꯨꯂꯥꯏ 1999꯫ ꯑꯁ, ꯑꯩ ꯄꯣꯛꯄ ꯆꯍꯤꯅꯦ ꯁꯤꯁꯦ, ꯀꯥꯔꯒꯤꯜ ꯋꯥꯔꯁꯦ꯫ ꯑꯩ ꯄꯣꯛꯄ ꯆꯍꯤꯗ ꯑꯣꯏꯔꯦ꯫ ꯑꯣꯀꯦ꯫ ꯄꯔꯝꯕꯤꯔ ꯆꯀ꯭ꯔ, ꯃꯣꯏ ꯑꯥꯔꯃꯤꯁꯤꯡꯅꯒ ꯐꯪꯕꯗꯣ꯫ ꯃꯍꯥꯕꯤꯔ ꯆꯀ꯭ꯔ, ꯕꯤꯔ ꯆꯀ꯭ꯔ, ꯅꯥꯕꯁꯦꯅꯥ ꯃꯦꯗꯜ, ꯅꯦꯚꯤꯒꯤꯁꯤꯅ, ꯁꯦꯅꯥ ꯃꯦꯗꯜ, ꯑꯥꯔꯃꯤꯒꯤꯁꯤꯅꯀꯣ꯫ ꯁꯤꯅꯦ ꯑꯩꯅ ꯄꯥꯝꯃꯤꯁꯦ꯫ ꯑꯣꯏꯗ꯭ꯔꯦ, ꯑꯣꯏꯗꯣꯏꯔꯥ ꯑꯣꯏꯔꯣꯏꯗ꯭ꯔꯥ ꯈꯪꯗ꯭ꯔꯦ, ꯇꯝꯕ ꯉꯝꯗ꯭ꯔꯦ꯫ ꯁ꯭ꯀꯜꯞꯆꯔ ꯁ꯭ꯔꯤ ꯕꯦꯜ ꯁꯤꯡꯍ, ꯕꯤꯔꯦꯟ ꯁꯤꯡꯍ꯫ ꯑꯩꯈꯣꯏꯒꯤꯗꯣ ꯅꯠꯇꯦꯀꯣ꯫ The Rebellion of Khasis 1828, 1832. ꯈꯥꯁꯤꯁꯤꯡꯒꯤ ꯂꯥꯜ ꯁꯣꯛꯅꯈꯤꯕꯗꯣ꯫ The Khamti Aggression 1839 ꯀꯣ꯫ ꯑꯗꯨꯒ ꯁꯤꯅ Peasant Revolt of Phulaguri or Phulaguri Dhawa, 1861ꯅꯤ, ꯑꯩꯈꯣꯏꯅꯒ ꯄꯣꯛꯇ꯭ꯔꯤꯉꯩꯒꯤ꯫ ꯁꯤꯁꯤꯅ ꯁꯝꯕꯨꯙꯟ ꯐꯣꯡꯂꯣ ꯍꯥꯏ꯫ ꯑꯣꯔ ꯁꯤꯅ Out India Movement in Assam 1942꯫ ꯁꯤ ꯏꯟꯗꯤꯌꯥꯗꯒꯤ ꯃꯣꯏꯁꯨ ꯅꯍꯥꯟꯋꯥꯏ ꯏꯟꯗꯤꯌꯥꯗꯒꯤ ꯇꯣꯉꯥꯟ ꯇꯥꯔꯒꯦꯒ ꯇꯧꯈꯤꯕ꯭ꯔꯥ ꯈꯪꯗꯦ꯫ ꯃꯣꯏ ꯇꯣꯄꯤꯛꯁꯦ ꯈꯪꯗꯦꯀꯣ, ꯃꯣꯏ ꯍꯤꯁꯇ꯭ꯔꯤ ꯈꯪꯗꯦ꯫ Revolt of 1857 in Assam꯫ ꯑꯗꯨꯒ ꯂꯥꯁ ꯋꯥꯟꯁꯦ ꯑꯦꯡꯒ꯭ꯂꯣ ꯃꯅꯤꯄꯨꯔꯤ ꯋꯥꯔ꯫ ꯑꯩꯈꯣꯏꯒꯤꯁꯨ ꯑꯃ ꯌꯥꯎꯔꯝꯃꯦ, 1891ꯅꯤ ꯑꯦꯡꯒ꯭ꯂꯣ ꯃꯅꯤꯄꯨꯔ ꯋꯥꯔꯒꯤ ꯑꯃ ꯌꯥꯎꯔꯝꯃꯦ꯫ ꯌꯥꯝ ꯅꯨꯡꯁꯤꯌꯦ꯫ After the First Anglo-Burmese War, 1824 to 1826, the British declared Manipur as an independent state and restored Gambhir Singh as a sovereign ruler in alliance with the British government. Due to its important strategic position, the British imperialists had always tried to establish a strong foothold in Manipur. ꯂꯣꯏ ꯄꯥꯔꯣꯏꯒꯦ, ꯇꯜꯂꯦ꯫ ꯑꯩꯈꯣꯏꯒꯤ ꯃꯅꯤꯄꯨꯔꯒꯤꯁꯨ ꯃꯌꯥꯝ ꯃꯣꯏ ꯑꯁꯥꯝꯒꯤ꯫ ꯁꯤ ꯂꯣꯏꯔꯦ꯫ ꯂꯩꯔꯝꯗ꯭ꯔꯦ꯫ ꯂꯣꯏꯔꯦ, ꯂꯩꯔꯝꯗ꯭ꯔꯦ꯫ ꯄꯨꯂꯞ ꯆꯪꯉꯤꯕꯣ ꯈꯪꯗꯦ꯫ ꯁꯥꯏꯠ ꯂꯩꯒꯨꯝ ꯇꯧꯕꯅꯦ꯫ ꯔꯦꯖꯤꯌꯥ꯫ ꯁꯤꯗꯁꯨ ꯃꯣꯏ War Heroes of Assam꯫ ꯈꯪꯗꯦ, ꯃꯦꯃꯣ꯫ ꯀꯩ ꯀꯩꯅꯣ ꯃꯌꯥꯝ ꯂꯩꯔꯦ ꯁꯤꯗꯩꯁꯤꯗ꯫ ꯁꯤꯗꯤ ꯌꯥꯝ ꯅꯝꯃꯔꯣꯏꯒꯦ꯫ ꯃ꯭ꯌꯨꯖꯤꯌꯝ ꯃꯅꯨꯡꯅꯤ ꯃꯆꯥ ꯑꯃ ꯂꯩꯔꯝꯃꯤꯁꯦ꯫ ꯃꯌꯥꯝꯅꯦ, Armed Forces Gallantry and Distinguished Service Medal ꯃꯌꯥꯝ꯫ ꯁꯤꯅ ꯋꯥꯔ ꯇꯥꯏꯝ ꯒꯦꯂꯦꯟꯇꯔꯤ ꯑꯦꯋꯥꯔꯗꯁꯤꯡꯅꯦ, ꯄꯥꯔꯔꯣꯏꯒꯦ꯫ ꯃꯊꯪꯁꯤꯅ ꯄꯤꯁ ꯇꯥꯏꯝ ꯒꯦꯂꯦꯟꯇꯔꯤ ꯑꯦꯋꯥꯔꯗꯁꯤꯡ꯫ ꯑꯗꯨꯒ ꯃꯊꯪꯁꯤꯅ war time or peace time gallantry ꯑꯦꯋꯥꯔꯗꯁꯤꯡꯀꯣ꯫ ꯑꯗꯨꯒ war time Distinguished Service Medal, ꯁꯤꯅ peace time Distinguished Service Medals꯫ ꯑꯁꯤꯁꯤꯡꯁꯦ ꯂꯩꯔꯦ꯫ ꯃꯣꯏꯒꯤ ꯁꯦꯟꯇ꯭ꯔꯦꯜ ꯐꯣꯔꯁꯇ ꯂꯩꯕꯁꯤꯡꯒꯤ ꯑꯦꯋꯥꯔꯗꯁꯤꯡꯗꯨꯁꯨ ꯂꯣꯏ ꯂꯩꯔꯦ꯫ ꯑꯗꯨꯒ ꯂꯩꯈꯤꯗ꯭ꯔꯕ ꯑꯥꯔꯃꯤ ꯃꯌꯥꯝꯗꯣ ꯁꯤꯔꯤꯕ꯫ ꯃꯣꯏꯒꯤꯁꯤꯗ ꯑꯩꯈꯣꯏ ꯃꯅꯤꯄꯨꯔꯒꯤꯁꯨ ꯌꯥꯎꯔꯝꯃꯦꯀꯣ, ꯊꯦꯠꯄꯁꯦ ꯌꯥꯝ ꯅꯨꯡꯁꯤ꯫ ꯁꯤꯈꯩꯁꯦ ꯑꯩꯈꯣꯏ ꯏꯟꯗꯤꯌꯥꯒꯤ ꯉꯥꯛ ꯁꯦꯟꯅꯕꯒꯤꯗꯃꯛꯇ ꯍꯣꯠꯅꯔꯝꯕꯗꯒꯤ ꯊꯋꯥꯏ ꯊꯥꯈ꯭ꯔꯕ ꯃꯥꯔꯇꯤꯌꯔꯁꯤꯡ, ꯋꯥꯔꯤꯌꯔꯁꯤꯡ꯫ ꯁ꯭ꯄꯦꯁ ꯀ꯭ꯔꯥꯐ ꯗꯤꯖꯥꯏꯟꯅꯤꯀꯣ꯫ ꯋꯤꯡꯁꯤ ꯀꯃꯥꯟꯗꯔ꯫ ꯑꯩꯈꯣꯏꯒꯁꯤ ꯑꯦꯝꯒꯁꯤꯗꯤ ꯄꯨꯡꯆꯥꯏꯅꯦ ꯌꯦꯡꯉꯣ꯫ ꯃꯣꯏꯒꯤ ꯃꯇꯨꯡ ꯏꯟꯅꯤꯡꯉꯝꯕꯅꯦ ꯍꯧꯖꯤꯛ ꯑꯩꯅ ꯂꯥꯛꯏꯁꯤꯗꯤ꯫ ꯀꯩꯅꯣꯝꯗꯅꯦ ꯂꯥꯛꯏꯁꯦ, ꯄꯨꯔꯥ ꯌꯦꯡꯕ ꯄꯨꯡꯆꯥꯏ ꯆꯥꯏ꯫ ꯅꯨꯡꯁꯥ ꯃꯔꯛꯁꯤꯗ ꯑꯩꯈꯣꯏ ꯑꯍꯨꯝ ꯊꯣꯛꯂꯛꯑꯦꯕꯀꯣ, ꯑꯗꯨꯒ ꯁꯤꯗ ꯚꯤꯗꯤꯑꯣ ꯍꯥꯏꯔꯦ, ꯐꯣꯇꯣ ꯑꯝꯇ ꯅꯝꯈꯤꯒꯦ꯫ ꯈꯔꯕꯨꯗꯤ ꯅꯝꯃꯦ ꯁ꯭ꯋꯥꯏꯗ, ꯁ꯭ꯋꯥꯏꯗ ꯅꯝꯃꯅꯤ꯫ ꯑꯩꯒꯤ ꯐꯤ ꯅꯍꯥꯟꯋꯥꯏꯒꯤ ꯂꯥꯟꯒꯤ ꯀꯩꯅꯣ ꯑꯣꯏꯕꯖꯥꯠꯅꯤ, ꯐꯤ ꯁꯥꯔꯒ ꯌꯥꯝ ꯀꯟꯅ ꯂꯥꯎꯔꯦ꯫ ꯅꯍꯥꯟꯋꯥꯏꯒꯤ ꯅꯨꯄꯥ ꯂꯥꯟ ꯁꯣꯛꯅꯈꯤꯕ ꯁꯥꯔꯁꯦ꯫ ꯁꯨꯃꯥꯏꯅ ꯇꯧꯗꯅ ꯉꯁꯤꯒꯤ ꯕ꯭ꯂꯣꯒꯁꯦ ꯁ꯭ꯋꯥꯏꯗ ꯂꯣꯏꯁꯤꯜꯂꯒꯦ꯫ ꯑꯗꯣ ꯄꯤꯛꯇꯛ ꯇꯧꯅ ꯑꯗꯨꯝ ꯅꯍꯥꯟꯋꯥꯏꯒꯤ ꯋꯥꯔꯗꯨꯗ ꯊꯣꯛꯈꯤꯕ ꯈꯣꯠꯈꯤꯕ ꯃꯌꯥꯝꯗꯣ ꯑꯗꯨꯒꯩꯗꯣ ꯑꯦꯛꯁꯄꯤꯔꯤꯌꯦꯟꯁ ꯇꯧꯕ ꯐꯪꯉꯦ꯫ ꯑꯗꯨꯒ ꯒꯨꯍꯥꯇꯤꯗ ꯁꯤꯁꯤꯅ ꯂꯥꯁ ꯕ꯭ꯂꯣꯒ ꯑꯣꯏꯗꯣꯏꯅꯦ꯫ ꯑꯗꯨꯒ ꯃꯊꯪ ꯐꯦꯌꯔꯋꯦꯜꯒꯤ ꯑꯃ ꯑꯗꯩꯗꯨꯗ ꯐꯖꯅ ꯃꯌꯥꯝ ꯑꯗꯨꯗ ꯑꯃꯨꯛ ꯊꯦꯡꯅꯔꯁꯦ ꯚꯤꯗꯤꯑꯣꯁꯦ꯫ ꯑꯗꯣ ꯚꯤꯗꯤꯑꯣꯁꯦ ꯅꯨꯡꯉꯥꯏꯕꯤꯔꯒꯗꯤ ꯂꯥꯏꯛ, ꯀꯃꯦꯟ ꯇꯧꯕꯤꯔꯝꯃꯣ꯫ ꯑꯗꯨꯒ ꯑꯗꯣꯝ ꯑꯗꯣꯝꯒꯤ ꯃꯔꯨꯞ ꯃꯄꯥꯡꯁꯤꯡꯗꯁꯨ ꯁꯤꯌꯔ ꯇꯧꯊꯣꯛꯄꯤꯔꯝꯃꯣ꯫ ꯑꯗꯣ ꯑꯗꯣꯝꯅ ꯒꯨꯍꯥꯇꯤ ꯂꯥꯛꯄꯤ ꯇꯥꯔꯒꯗꯤ ꯃꯐꯝꯁꯤꯁꯨ ꯑꯗꯨꯝ ꯆꯪꯕ ꯌꯥꯕ ꯃꯐꯝ ꯑꯃ ꯑꯣꯏꯌꯦ꯫ ꯑꯗꯨ ꯃꯌꯥꯝ ꯉꯁꯤꯒꯤ ꯑꯣꯏꯅꯗꯤ ꯁ꯭ꯋꯥꯏꯗ ꯀꯥꯏꯅꯔꯁꯦ꯫ ꯕꯥꯏ ꯕꯥꯏ꯫